ꯑꯗꯨꯒ MM ꯁ꯭ꯇꯣꯔꯤ ꯀꯂꯦꯛꯁꯟꯒꯤ ꯃꯥꯏꯀꯩꯗꯒꯤ ꯃꯤꯌꯥꯝꯕꯨ ꯄꯨꯝꯅꯃꯛ ꯈꯨꯔꯨꯝꯖꯔꯤ꯫ ꯍꯧꯖꯤꯛ ꯑꯈꯟꯅꯕ ꯄꯥꯎ ꯄꯤꯖꯔꯤ꯫ ꯁꯦꯅꯥꯄꯇꯤꯗ ꯒꯥꯔꯤꯁꯤꯡ ꯄꯟꯗꯨꯅ ꯂꯩꯔꯝꯕ ꯅꯨꯃꯤꯠ 14ꯅꯤ ꯁꯨꯈ꯭ꯔꯦ꯫ ꯒꯥꯔꯤꯁꯤꯡ ꯏꯝꯐꯥꯜꯗ ꯄꯨꯔꯛꯅꯕꯒꯤꯗꯃꯛ ꯃꯇꯣꯋꯥꯒꯤ ꯃꯤꯑꯣꯏꯁꯤꯡꯅ CMꯒ ꯎꯅꯈ꯭ꯔꯦ꯫ ARMꯒꯤ ꯑꯥꯔꯃꯤ ꯆꯤꯐ ꯂꯩꯈꯤꯗ꯭ꯔꯦ꯫ ꯀꯨꯀꯤ CSOꯁꯤꯡꯅ ꯅꯥꯒꯥ ꯇꯔꯨꯛꯀꯤ ꯃꯔꯤ ꯃꯈꯣꯡ ꯍꯥꯏꯗꯣꯛꯄ ꯆꯨꯝꯒꯅꯤ, NPM꯫ Meitei, Meitei ꯑꯃꯁꯨꯡ ꯅꯥꯒꯥꯒꯤ ꯑꯄꯨꯟꯕ ꯅꯦꯇꯤꯚ ꯄꯤꯄꯜꯁ ꯀꯃꯤꯇꯤ ꯃꯅꯤꯄꯨꯔ ꯀꯧꯕ ꯂꯨꯞ ꯑꯃ ꯁꯦꯝꯈ꯭ꯔꯦ꯫ ꯀꯨꯀꯤ ꯃꯤꯂꯤꯇꯦꯟꯠꯁꯤꯡꯅ ꯔꯣꯡꯃꯩ ꯅꯥꯒꯥ ꯏꯃꯨꯡ ꯑꯃꯒꯤ ꯃꯤ ꯑꯍꯨꯝ ꯐꯥꯅꯕ ꯍꯣꯠꯅꯔꯛꯄꯗ ꯁꯤꯟ ꯈꯤꯠꯇ ꯍꯤꯡꯍꯧꯔꯦ꯫ ꯂꯣꯌꯥ ꯈꯨꯃꯟꯆꯥꯅ ꯑꯔꯥꯝꯕꯥꯏ ꯇꯦꯡꯒꯣꯟꯕꯨ ꯂꯩꯇꯦꯡ ꯑꯣꯏꯅ ꯁꯥꯗꯨꯅ ꯉꯁꯤꯒꯤ ꯃꯤꯔꯣꯟꯗ ꯈꯨꯠꯂꯥꯏ ꯑꯁꯤꯕꯨ ꯃꯁꯛ ꯈꯪꯍꯟꯅꯕ ꯍꯣꯠꯅꯔꯤ꯫ ꯍꯧꯖꯤꯛ ꯁꯟꯗꯣꯛꯅ ꯄꯥꯎ ꯄꯥꯖꯔꯤ꯫ ꯁ꯭ꯇꯦꯠ ꯑꯁꯤꯗ ꯍꯧꯖꯤꯛ ꯂꯩꯔꯤꯕ ꯏꯔꯥꯡ ꯑꯁꯤ ꯑꯊꯨꯕꯗ ꯂꯣꯏꯁꯤꯟꯕ ꯌꯥꯅꯅꯕ ꯀꯨꯀꯤ ꯈꯨꯠꯂꯥꯏ ꯄꯥꯏꯕꯁꯤꯡꯅ ꯐꯥꯖꯤꯟꯈ꯭ꯔꯕ ꯍꯧꯖꯤꯛ ꯐꯥꯎꯕ ꯊꯥꯗꯣꯛꯇꯨꯅ ꯂꯩꯔꯤꯕ ꯅꯥꯒꯥ ꯃꯤꯆꯝ ꯇꯔꯨꯛꯀꯤ ꯂꯪꯂꯥ ꯂꯪꯖꯦꯜ ꯑꯃꯗꯤ ꯃꯈꯣꯏꯒꯤ ꯃꯔꯤ ꯃꯈꯣꯡꯁꯤꯡ ꯑꯗꯨ ꯀꯨꯀꯤ CSOꯁꯤꯡ ꯅꯠꯇ꯭ꯔꯒ ꯃꯈꯣꯏꯒ ꯐꯥꯕꯗ ꯌꯥꯎꯔꯤꯕꯁꯤꯡꯅ ꯍꯥꯏꯗꯣꯛꯄ ꯆꯨꯝꯒꯅꯤ꯫ ꯃꯈꯣꯏꯕꯨ ꯀꯌꯥꯝ ꯀꯨꯏꯅ ꯂꯣꯠꯇꯨꯅ ꯊꯝꯕ ꯉꯝꯒꯅꯤ ꯍꯥꯏꯅ ꯅꯥꯒꯥ ꯄꯤꯄꯜꯁ ꯐ꯭ꯔꯟꯠ, NPF, Manipur state ꯌꯨꯅꯤꯌꯟꯒꯤ ꯄ꯭ꯔꯁꯤꯗꯦꯟꯠ ꯑꯋꯥꯡꯕꯧ ꯅꯨꯃꯥꯏꯅ ꯐꯣꯡꯗꯣꯛꯈ꯭ꯔꯦ꯫ ꯉꯁꯤ ꯂꯥꯡꯒꯣꯜ ꯇꯔꯨꯡꯗ ꯂꯩꯕ NP ꯁ꯭ꯇꯦꯠꯀꯤ ꯑꯣꯐꯤꯁꯇ ꯄꯥꯎꯃꯤꯁꯤꯡꯒ ꯎꯅꯕꯗ ꯑꯋꯥꯡꯕꯧ ꯅꯨꯃꯥꯏꯅ ꯍꯥꯏ, ꯊꯥ ꯑꯁꯤꯒꯤ 13ꯗ ꯂꯩꯂꯣꯡ ꯋꯥꯐꯩ ꯈꯨꯟꯗꯒꯤ ꯂꯨꯍꯣꯡꯕꯗ ꯉꯥꯏꯔꯤꯕ ꯃꯇꯩ ꯃꯅꯥꯎ ꯑꯃꯁꯨꯡ ꯃꯇꯩ ꯃꯅꯥꯎ ꯑꯃ ꯌꯥꯎꯅ ꯏꯃꯨꯡ ꯃꯅꯨꯡꯒꯤ ꯃꯤ ꯄꯨꯟꯅ 18 ꯐꯥꯖꯤꯟꯈꯤ꯫ ꯐꯥꯖꯤꯟꯈꯤꯕ ꯑꯗꯨꯒꯤ ꯃꯅꯨꯡꯗ ꯃꯤ 12ꯗꯤ ꯊꯥ ꯑꯁꯤꯒꯤ 15ꯗ ꯊꯥꯗꯣꯛꯈ꯭ꯔꯦ꯫ ꯍꯧꯖꯤꯛ ꯐꯥꯎꯕ ꯊꯥꯗꯣꯛꯇꯨꯅ ꯂꯩꯔꯤꯕ ꯑꯃꯗꯤ ꯊꯥꯗꯣꯛꯈ꯭ꯔꯕ ꯃꯤ 12 ꯑꯗꯨ ꯃꯐꯝ ꯑꯃꯠꯇꯗꯒꯤ ꯄꯨꯟꯅ ꯐꯥꯖꯤꯟꯈꯤꯕꯅꯤ꯫ ꯑꯗꯨꯕꯨ ꯀꯨꯀꯤ CSOꯁꯤꯡꯒꯤ ꯃꯥꯏꯀꯩꯗꯒꯤ ꯅꯥꯒꯥ ꯇꯔꯨꯛꯀꯤ ꯃꯇꯥꯡꯗ ꯀꯔꯤꯒꯨꯝꯕ ꯑꯃꯠꯇ ꯈꯪꯕ ꯂꯩꯇꯦ ꯍꯥꯏꯅ ꯐꯣꯡꯗꯣꯔꯛꯂꯤꯕ ꯋꯥꯐꯝ ꯑꯗꯨ ꯑꯔꯥꯟꯕ ꯑꯃꯗꯤ ꯌꯨꯝꯐꯝ ꯌꯥꯎꯗꯕ ꯃꯆꯤꯟ ꯊꯤꯕ ꯋꯥꯐꯝꯅꯤ꯫ ꯃꯍꯥꯛꯅ ꯃꯈꯥ ꯇꯥꯅ ꯍꯥꯏ, ꯃꯈꯣꯏꯅ ꯐꯥꯖꯤꯟꯈ꯭ꯔꯕ ꯊꯥꯗꯣꯔꯛꯄꯗ ꯌꯥꯎꯕ ꯃꯤꯑꯣꯏꯁꯤꯡꯅ ꯐꯣꯡꯗꯣꯛꯈꯤꯕꯗꯁꯨ ꯍꯧꯖꯤꯛ ꯊꯥꯗꯣꯛꯇꯨꯅ ꯂꯩꯔꯤꯕ ꯃꯤ ꯇꯔꯨꯛ ꯑꯗꯨ ꯃꯈꯣꯏꯒ ꯄꯨꯟꯅ ꯄꯨꯂꯞ ꯒꯥꯔꯤ ꯑꯃꯗ ꯇꯣꯡꯃꯤꯟꯅꯔꯛꯄꯅꯤ꯫ ꯂꯩꯂꯣꯡ ꯋꯥꯐꯩꯗ ꯅꯥꯒꯥ ꯃꯤꯆꯝ 18 ꯐꯥꯖꯤꯟꯈ꯭ꯔꯕ ꯃꯇꯨꯡ ꯅꯨꯄꯤ ꯑꯃꯗꯤ ꯅꯨꯄꯥ ꯇꯣꯉꯥꯟ ꯇꯣꯉꯥꯟ ꯊꯥꯗꯣꯛꯅꯗꯨꯅ, ꯈꯥꯏꯗꯣꯛꯅꯗꯨꯅ ꯊꯝꯕꯅꯤ꯫ ꯃꯐꯝ ꯑꯃꯗꯒꯤ ꯄꯨꯟꯅ ꯐꯥꯔꯒ ꯃꯤ 12 ꯈꯪꯂꯒ ꯇꯔꯨꯛ ꯑꯃꯅ ꯈꯪꯗꯦ ꯍꯥꯏꯔꯤꯕꯁꯤ ꯃꯆꯤꯟ ꯊꯤꯕꯅꯤ꯫ ꯃꯈꯣꯏꯒꯤ ꯃꯔꯤ ꯃꯈꯣꯡ ꯈꯨꯗꯤꯡꯃꯛ ꯀꯨꯀꯤ CSOꯁꯤꯡꯅ ꯈꯪꯐꯝ ꯊꯣꯛꯏ꯫ ꯀꯌꯥꯝ ꯀꯨꯏꯅ ꯃꯈꯣꯏ ꯇꯔꯨꯛꯀꯤ ꯃꯔꯤ ꯃꯈꯣꯡ ꯂꯣꯠꯂꯒ ꯊꯝꯕ ꯌꯥꯒꯅꯤ? ꯆꯞ ꯃꯥꯟꯅꯅ ꯐꯥꯃꯤꯟꯅꯕ ꯃꯤ 12ꯅ ꯈꯪꯉꯤ, ꯑꯗꯨꯒ ꯇꯔꯨꯛ ꯑꯃꯗꯤ ꯈꯪꯗꯦ ꯍꯥꯏꯅ ꯀꯨꯀꯤ CSOꯁꯤꯡꯅ ꯐꯣꯡꯗꯣꯛꯈꯤꯕ ꯋꯥꯐꯝ ꯑꯁꯤꯅ ꯇꯥꯛꯄꯗꯤ ꯍꯧꯖꯤꯛ ꯊꯤꯕ ꯈꯪꯗꯅ ꯂꯩꯔꯤꯕ ꯃꯈꯣꯏ ꯇꯔꯨꯛ ꯑꯁꯤꯒꯤ ꯃꯔꯤ ꯃꯈꯣꯡ ꯃꯈꯣꯏꯅ ꯈꯪꯉꯤ ꯍꯥꯏꯕꯁꯦ ꯃꯌꯦꯛ ꯁꯦꯡꯂꯕ ꯋꯥꯐꯝ ꯑꯃꯅꯤ꯫ ꯃꯁꯤ ꯂꯩꯗꯨꯅ ꯆꯦꯟꯕ ꯈꯛ ꯌꯥꯔꯣꯏ꯫ ꯂꯩꯉꯥꯛꯀꯤ ꯃꯥꯏꯀꯩꯗꯒꯤ ꯁ꯭ꯇꯦꯠ ꯑꯁꯤꯗ ꯇꯪꯗꯨ ꯂꯩꯇꯥꯅ ꯂꯩꯅꯕ, ꯃꯤꯆꯝ ꯃꯤꯌꯥꯝꯒꯤ ꯄꯨꯟꯁꯤ ꯂꯟꯊꯨꯝ ꯀꯌꯥ ꯉꯥꯛ ꯁꯦꯟꯅꯕ ꯍꯣꯠꯅꯔꯕꯁꯨ, ꯊꯨꯒꯥꯏꯅꯕꯗ ꯍꯣꯠꯅꯔꯕꯗꯤ ꯃꯇꯧ ꯀꯔꯝꯅ ꯏꯪꯅ ꯆꯤꯛꯅ ꯂꯩꯕ ꯉꯝꯒꯅꯤ? ꯃꯔꯝ ꯑꯗꯨꯅ ꯑꯆꯨꯝꯕ ꯈꯪꯕ CSOꯁꯤꯡ ꯂꯨꯆꯤꯡꯕꯁꯤꯡꯅ ꯃꯈꯣꯏ ꯇꯔꯨꯛꯀꯤ ꯃꯔꯤ ꯃꯈꯣꯡ ꯍꯥꯏꯗꯣꯛꯄꯅ ꯈ꯭ꯋꯥꯏꯗꯒꯤ ꯑꯐꯕ ꯑꯃꯗꯤ ꯑꯆꯨꯝꯕ ꯈꯣꯡꯊꯥꯡ ꯑꯣꯏꯒꯅꯤ꯫ ꯀꯥꯡꯂꯨꯞ ꯐꯨꯔꯨꯞꯀꯤ ꯌꯥꯏꯐꯅꯕ ꯂꯩꯔꯤꯕ ꯂꯨꯆꯤꯡꯕꯁꯤꯡꯅ ꯑꯁꯦꯡꯕ ꯂꯨꯆꯤꯡꯕ ꯑꯣꯏꯔꯕꯗꯤ ꯑꯆꯨꯝꯕꯗꯨ ꯍꯥꯏꯗꯣꯛꯐꯝ ꯊꯣꯛꯏ꯫ ꯑꯁꯦꯡꯕ ꯂꯨꯆꯤꯡꯕ ꯑꯃ ꯍꯥꯏꯕꯁꯤꯗꯤ ꯑꯆꯨꯝꯕ ꯍꯥꯏꯗꯣꯛꯄ ꯀꯤꯔꯣꯏꯗꯕꯅꯤ꯫ ꯑꯗꯨꯃꯛ ꯂꯣꯠꯁꯤꯟꯗꯨꯅ ꯊꯝꯂꯕꯗꯤ ꯍꯧꯖꯤꯛ ꯊꯣꯛꯂꯤꯕ ꯏꯔꯥꯡ ꯑꯁꯤꯒꯤ ꯋꯥꯔꯣꯏꯁꯤꯟ ꯑꯃ ꯄꯨꯔꯛꯄ ꯑꯣꯏꯊꯣꯛꯂꯣꯏ ꯍꯥꯏꯅꯁꯨ ꯃꯍꯥꯛꯅ ꯃꯈꯥ ꯇꯥꯅ ꯐꯣꯡꯗꯣꯛꯈꯤ꯫ ꯀꯥꯡꯄꯣꯛꯄꯤ ꯗꯤꯁꯇ꯭ꯔꯤꯛꯀꯤ ꯃꯅꯨꯡ ꯆꯟꯕ ꯇꯨꯛꯂꯦꯟ ꯀꯣꯟꯖꯤꯝꯗ ꯈꯨꯠꯂꯥꯏ ꯄꯥꯏꯕꯁꯤꯡꯅ ꯑꯦꯝꯕꯨꯁ ꯇꯧꯗꯨꯅ ꯊꯥꯗꯧꯒꯤ ꯆꯔꯆ ꯂꯤꯗꯔ ꯑꯍꯨꯝ ꯍꯥꯠꯈꯤꯕꯒ ꯃꯔꯤ ꯂꯩꯅꯅ ꯀꯤꯝꯅ ꯊꯥ ꯑꯁꯤꯒꯤ 13ꯗ ꯆꯠꯊꯔꯛꯄ ꯁꯠꯗꯥꯎꯟꯅ ꯃꯔꯝ ꯑꯣꯏꯔꯒ ꯅꯦꯁꯅꯦꯜ ꯍꯥꯏꯋꯦ ꯅꯝꯕꯔ 2 ꯏꯝꯐꯥꯜ ꯗꯤꯃꯥꯄꯨꯔ ꯂꯝꯕꯤꯗ ꯒꯥꯔꯤꯁꯤꯡ ꯄꯟꯗꯨꯅ ꯂꯩꯔꯛꯄ ꯅꯨꯃꯤꯠ 14ꯅꯤ ꯁꯨꯈ꯭ꯔꯦ꯫ ꯅꯣꯡꯖꯨ ꯅꯨꯡꯁꯥ ꯃꯔꯛꯇ ꯂꯝꯕꯤꯗ ꯄꯟꯗꯨꯅ ꯂꯩꯔꯛꯄ ꯗ꯭ꯔꯥꯏꯚꯔꯁꯤꯡ ꯑꯀꯣꯛ ꯐꯪꯅ ꯑꯋꯥꯕ ꯃꯥꯌꯣꯛꯅꯔꯤ ꯍꯥꯏꯔꯤ꯫ ꯃꯔꯛꯁꯤꯗ ꯁꯦꯅꯥꯄꯇꯤ ꯗꯤꯁꯇ꯭ꯔꯤꯛꯀꯤ ꯇꯣꯉꯥꯟ ꯇꯣꯉꯥꯟꯕ ꯃꯐꯝꯁꯤꯡꯗ ꯄꯟꯗꯨꯅ ꯂꯩꯔꯤꯕ ꯒꯥꯔꯤꯁꯤꯡ ꯁꯦꯀ꯭ꯌꯨꯔꯤꯇꯤꯒꯤ ꯑꯀꯟꯕ ꯆꯦꯛꯁꯤꯟ ꯊꯧꯔꯥꯡꯒ ꯂꯣꯏꯅꯅ ꯏꯝꯐꯥꯜꯗ ꯄꯨꯔꯛꯅꯕꯒꯤꯗꯃꯛ ꯃꯇꯋꯥ ꯃꯅꯤꯄꯨꯔ ꯇ꯭ꯔꯛ ꯑꯣꯅꯔꯁ ꯋꯦꯜꯐꯤꯌꯥꯔ ꯑꯦꯁꯣꯁꯤꯌꯦꯁꯟꯒꯤ ꯄ꯭ꯔꯁꯤꯗꯦꯟꯠ Th Ranjit ꯁꯤꯡꯍꯅ ꯂꯨꯆꯤꯡꯕ ꯇꯤꯝꯅ ꯆꯤꯐ ꯃꯤꯅꯤꯁꯇꯔ Y ꯈꯦꯝꯆꯥꯟꯗ ꯎꯅꯈ꯭ꯔꯦ꯫ ꯉꯁꯤ ꯆꯤꯐ ꯃꯤꯅꯤꯁꯇꯔ Y ꯈꯦꯝꯆꯥꯟꯒ ꯎꯅꯕ ꯑꯗꯨꯒꯤ ꯃꯇꯥꯡꯗ ꯃꯇꯋꯥꯒꯤ ꯂꯨꯆꯤꯡꯕ ꯑꯃꯅ ꯄꯣꯛꯅꯐꯝꯗ ꯐꯣꯡꯗꯣꯔꯛꯄ ꯃꯇꯨꯡ ꯏꯟꯅ, ꯅꯥꯒꯥꯂꯦꯟꯒꯤ ꯈꯨꯖꯨꯃꯥꯟꯗꯒꯤ ꯍꯧꯔꯒ ꯁꯦꯅꯥꯄꯇꯤ ꯗꯤꯁꯇ꯭ꯔꯤꯛꯀꯤ ꯇꯣꯉꯥꯟ ꯇꯣꯉꯥꯟꯕ ꯃꯐꯝꯁꯤꯡꯗ ꯄꯟꯗꯨꯅ ꯂꯩꯔꯤꯕ ꯒꯥꯔꯤꯒꯤ ꯃꯤꯁꯤꯡ ꯑꯁꯤ ꯑꯁꯨꯛꯀꯤ ꯃꯇꯤꯛ ꯑꯋꯥꯕ ꯃꯥꯌꯣꯛꯅꯔꯦ꯫ ꯍꯥꯏꯋꯦ ꯑꯁꯤ ꯃꯈꯥ ꯇꯥꯅ ꯕ꯭ꯂꯣꯀꯦꯠ ꯇꯧꯗꯨꯅ ꯂꯩꯔꯕꯗꯤ ꯗ꯭ꯔꯥꯏꯚꯔꯁꯤꯡꯅ ꯍꯦꯟꯅ ꯑꯋꯥꯕ ꯃꯥꯌꯣꯛꯅꯕꯗ ꯅꯠꯇꯅ ꯁ꯭ꯇꯦꯠ ꯑꯁꯤꯒꯤ ꯏꯀꯣꯅꯣꯃꯤ ꯗ ꯆꯥꯎꯅ ꯑꯋꯥꯕ ꯃꯥꯌꯣꯛꯅꯒꯅꯤ꯫ ꯃꯔꯝ ꯑꯗꯨꯅ ꯄꯟꯗꯨꯅ ꯂꯩꯔꯤꯕ ꯒꯥꯔꯤꯁꯤꯡ ꯑꯁꯤ ꯑꯀꯟꯕ ꯁꯦꯀ꯭ꯌꯨꯔꯤꯇꯤꯒꯤ ꯆꯦꯛꯁꯤꯟ ꯊꯧꯔꯥꯡ ꯇꯧꯗꯨꯅ ꯏꯝꯐꯥꯜ ꯌꯧꯔꯛꯅꯕ ꯄꯨꯔꯛꯄꯤꯌꯨ ꯍꯥꯏꯅ ꯇꯛꯁꯤꯟꯈꯤ ꯍꯥꯏꯔꯤ꯫ ꯑꯃꯔꯣꯝꯗ, ꯁ꯭ꯇꯦꯠ ꯑꯁꯤꯒꯤ ꯇꯉꯥꯏꯐꯗꯕ ꯄꯣꯠꯂꯝꯁꯤꯡ ꯂꯦꯞꯇꯅ ꯄꯨꯁꯤꯜꯂꯛꯅꯕ ꯅꯦꯁꯅꯦꯜ ꯍꯥꯏꯋꯦ ꯅꯝꯕꯔ 37 ꯏꯝꯐꯥꯜ ꯖꯤꯔꯤꯕꯥꯝ ꯂꯝꯕꯤ ꯑꯁꯤꯗ ꯂꯩꯔꯤꯕ ꯇꯣꯉꯥꯟ ꯇꯣꯉꯥꯟꯕ ꯊꯣꯡ ꯑꯃꯗꯤ ꯐꯤꯕꯝ ꯁꯣꯛꯂꯕ ꯂꯝꯕꯤꯁꯤꯡ ꯑꯁꯤ ꯑꯊꯨꯕ ꯃꯇꯝꯗ ꯁꯦꯝꯖꯤꯟꯕꯤꯌꯨ ꯍꯥꯏꯅꯁꯨ ꯇꯛꯁꯤꯟꯈꯤ꯫ ꯃꯇꯨꯋꯥꯒꯤ ꯃꯥꯏꯀꯩꯗꯒꯤ ꯄꯨꯈꯠꯂꯛꯈꯤꯕ ꯋꯥꯐꯝꯁꯤꯡ ꯀꯨꯞꯅ ꯇꯥꯔꯕ ꯃꯇꯨꯡꯗ, ꯆꯤꯐ ꯃꯤꯅꯤꯁꯇꯔ ꯋꯥꯏ ꯈꯦꯝꯆꯥꯟꯒꯤ ꯃꯥꯏꯀꯩꯗꯒꯤ ꯁꯦꯅꯥꯄꯇꯤ ꯗꯤꯁꯇ꯭ꯔꯤꯛꯀꯤ ꯇꯣꯉꯥꯟ ꯇꯣꯉꯥꯟꯕ ꯃꯐꯝꯁꯤꯡꯗ ꯄꯟꯗꯨꯅ ꯂꯩꯔꯤꯕ ꯒꯥꯔꯤꯁꯤꯡ ꯑꯇꯦꯟꯕ ꯃꯇꯝꯗ ꯏꯝꯐꯥꯜ ꯇꯝꯅ ꯄꯨꯊꯣꯛꯅꯕꯒꯤꯗꯃꯛ ꯃꯔꯤ ꯂꯩꯅꯕ ꯁ꯭ꯇꯦꯛꯍꯣꯜꯗꯔꯁꯤꯡꯒ ꯋꯥꯔꯤ ꯁꯥꯟꯅꯔꯤ꯫ ꯑꯊꯨꯕ ꯃꯇꯝꯗ ꯌꯥꯅꯕ ꯑꯃ ꯄꯨꯔꯛꯂꯒꯅꯤ ꯍꯥꯏꯕꯒꯤ ꯊꯥꯖꯕ ꯂꯩ꯫ ꯃꯁꯤꯒꯤ ꯃꯊꯛꯇ ꯏꯝꯐꯥꯜ ꯖꯤꯔꯤꯕꯥꯝ ꯂꯝꯕꯤꯒꯤ ꯐꯤꯕꯝ ꯐꯒꯠꯅꯕꯁꯨ ꯃꯔꯤ ꯂꯩꯅꯕ ꯑꯣꯊꯣꯔꯤꯇꯤꯗ ꯈꯪꯍꯜꯂꯒꯅꯤ ꯍꯥꯏꯕꯒꯤ ꯊꯥꯖꯕ ꯄꯤꯔꯛꯈꯤ ꯍꯥꯏꯔꯤ꯫ ꯄꯟꯕ ꯌꯥꯕꯗꯤ, ꯅꯥꯒꯥꯂꯦꯟꯗꯒꯤ ꯈꯨꯖꯨꯃꯥꯟꯗꯒꯤ ꯍꯧꯔꯒ ꯁꯦꯅꯥꯄꯇꯤꯒꯤ ꯇꯤ ꯈꯨꯂꯦꯟ ꯐꯥꯎꯕꯗ ꯍꯧꯖꯤꯛ ꯄꯨꯟꯅ ꯒꯥꯔꯤ 600 ꯂꯣꯝ ꯄꯟꯗꯨꯅ ꯂꯩꯔꯤ꯫ ꯍꯥꯏꯔꯤꯕ ꯒꯥꯔꯤꯁꯤꯡ ꯑꯁꯤꯗ ꯄꯨꯔꯛꯂꯤꯕ ꯄꯣꯠꯂꯝꯁꯤꯡꯒꯤ ꯃꯅꯨꯡꯗ ꯎꯍꯩ ꯋꯥꯍꯩ, ꯈꯥꯃꯦꯟ, ꯑꯂꯨ, ꯇꯤꯜꯍꯧ ꯑꯃꯗꯤ ꯑꯇꯩ ꯃꯈꯜ ꯀꯌꯥꯒꯤ ꯃꯅꯥ ꯃꯁꯤꯡ ꯀꯌꯥ ꯌꯥꯎꯕ ꯑꯃꯁꯨꯡ ꯍꯩ ꯔꯥ ꯀꯌꯥ ꯌꯥꯎꯕꯅ ꯃꯔꯝ ꯑꯣꯏꯔꯒ ꯍꯧꯖꯤꯛ ꯄꯣꯠꯂꯝꯁꯤꯡ ꯑꯁꯤ ꯄꯠꯊ ꯄꯨꯝꯊꯗꯨꯅ ꯃꯥꯡ ꯇꯥꯛꯂꯦ꯫ ꯃꯁꯤꯅ ꯃꯔꯝ ꯑꯣꯏꯔꯒ ꯂꯂꯣꯟꯕꯁꯤꯡꯗ ꯑꯆꯧꯕ ꯑꯃꯥꯡꯕ ꯑꯃ ꯃꯥꯌꯣꯛꯅꯔꯤ ꯍꯥꯏꯔꯤ꯫ ꯂꯝꯕꯤ ꯑꯁꯤꯗ ꯄꯟꯗꯨꯅ ꯂꯩꯔꯛꯄ ꯗ꯭ꯔꯥꯏꯚꯔ ꯑꯃꯅ ꯄꯣꯛꯅꯐꯝꯗ ꯐꯣꯡꯗꯣꯔꯛꯄ ꯃꯇꯨꯡ ꯏꯟꯅ, ꯌꯥꯝꯂꯕ ꯒꯥꯔꯤꯁꯤꯡ ꯃꯇꯝ ꯁꯥꯡꯅ ꯂꯝꯕꯤꯗ ꯄꯟꯗꯨꯅ ꯂꯩꯔꯛꯄꯅ ꯍꯧꯖꯤꯛ ꯊꯛꯅꯕ ꯏꯁꯤꯡ ꯑꯃꯁꯨꯡ ꯆꯥꯅꯕ ꯄꯣꯠꯂꯝ ꯐꯪꯗꯕꯒꯤ ꯑꯋꯥꯕ ꯃꯥꯌꯣꯛꯅꯔꯦ꯫ ꯃꯈꯣꯏꯅ ꯄꯟꯊꯔꯤꯕ ꯃꯐꯝ ꯑꯁꯤꯗ ꯂꯩꯔꯤꯕ ꯗꯨꯀꯥꯟꯁꯤꯡꯗꯁꯨ ꯃꯁꯤꯡ ꯌꯥꯝꯂꯕ ꯒꯥꯔꯤꯒꯤ ꯃꯤꯁꯤꯡꯅ ꯂꯩꯕꯅ ꯆꯦꯡ, ꯍꯋꯥꯏ ꯑꯃꯗꯤ ꯑꯇꯩ ꯇꯉꯥꯏꯐꯗꯕ ꯄꯣꯠꯂꯝꯁꯤꯡ ꯂꯩꯕ ꯐꯪꯗꯕꯒꯤ ꯑꯋꯥꯕ ꯃꯥꯌꯣꯛꯅꯔꯤ ꯍꯥꯏꯔꯤ꯫ ꯑꯁꯤꯒꯨꯝꯕ ꯆꯩꯔꯛ ꯑꯁꯤꯗ ꯃꯐꯝ ꯑꯁꯤꯒꯤ ꯗ꯭ꯔꯥꯏꯚꯔꯁ ꯌꯨꯅꯤꯌꯟ ꯑꯃꯗꯤ ꯃꯐꯝ ꯑꯁꯤꯗ ꯇꯧꯔꯤꯕ ꯁꯦꯀ꯭ꯌꯨꯔꯤꯇꯤꯒꯤ ꯃꯥꯏꯀꯩꯗꯒꯤ ꯊꯛꯅꯕ ꯏꯁꯤꯡ ꯑꯃꯗꯤ ꯑꯇꯩ ꯄꯣꯠꯂꯝ ꯈꯔ ꯃꯇꯦꯡ ꯄꯥꯡꯂꯛꯏ꯫ ꯗꯤꯁꯇ꯭ꯔꯤꯛ ꯑꯦꯗꯃꯤꯅꯤꯁꯇ꯭ꯔꯦꯁꯟꯒꯤ ꯃꯥꯏꯀꯩꯗꯒꯤꯁꯨ ꯆꯥꯅ ꯊꯛꯅꯕ ꯃꯇꯦꯡ ꯈꯔꯗꯤ ꯄꯥꯡꯕꯤ, ꯑꯗꯨꯕꯨ ꯍꯥꯏꯔꯤꯕ ꯄꯣꯠꯂꯝ ꯑꯗꯨꯗꯤ ꯆꯥꯡ ꯌꯥꯝꯅ ꯌꯥꯝꯗꯕ ꯑꯣꯏꯕꯅ ꯈꯨꯗꯣꯡꯆꯥꯗꯕ ꯃꯥꯌꯣꯛꯅꯩ꯫ ꯑꯁꯤꯒꯨꯝꯕ ꯐꯤꯕꯝ ꯑꯁꯤꯗ ꯗ꯭ꯔꯥꯏꯚꯔꯁꯤꯡꯒꯤ ꯃꯔꯛꯇ ꯑꯅꯥ ꯑꯌꯦꯛ ꯀꯌꯥ ꯌꯥꯎꯔꯛꯂꯦ꯫ ꯃꯁꯤꯒꯤꯗꯃꯛꯇ ꯃꯔꯤ ꯂꯩꯅꯕ ꯑꯣꯊꯣꯔꯤꯇꯤꯅ ꯃꯤꯠꯌꯦꯡ ꯆꯪꯍꯟꯅꯤꯡꯏ ꯍꯥꯏꯅ ꯗ꯭ꯔꯥꯏꯚꯔ ꯑꯁꯤꯅ ꯐꯣꯡꯗꯣꯔꯛꯂꯤ꯫ ꯏꯔꯥꯡ ꯂꯣꯏꯁꯤꯟꯗꯕꯒꯤ AICCꯒꯤ ꯃꯤꯐꯝ ꯃꯤꯐꯝꯗ ꯈꯟꯅꯈ꯭ꯔꯦ꯫ ICC, all India Congress ꯀꯃꯤꯇꯤꯒꯤ ꯃꯈꯥꯗ ꯂꯩꯕ ꯁꯦꯗꯨꯜ ꯀꯥꯁ ꯗꯤꯄꯥꯔꯠꯃꯦꯟꯠꯅ ꯁꯤꯟꯗꯨꯅ ꯉꯔꯥꯡ ꯅ꯭ꯌꯨ ꯗꯤꯜꯂꯤꯗ ꯂꯩꯕ AICCꯒꯤ ꯍꯦꯗꯀ꯭ꯋꯥꯔꯇꯔꯁ ꯏꯟꯗꯤꯌꯥ ꯚꯕꯟꯗ ꯄꯥꯡꯊꯣꯛꯈꯤꯕ National Meeting of the CC Chairperson Scheduled Caste Department South Statesꯀꯤ ꯃꯐꯝꯗ ꯁ꯭ꯇꯦꯠ ꯑꯁꯤꯒꯤ ꯃꯤꯍꯨꯠ ꯑꯣꯏꯅ ꯁꯔꯨꯛ ꯌꯥꯈꯤꯕ MPCCꯒꯤ ꯁꯦꯗꯨꯜ ꯀꯥꯁ ꯗꯤꯄꯥꯔꯠꯃꯦꯟꯠꯀꯤ ꯆꯦꯌꯔꯃꯦꯟ ꯑꯌꯥꯡꯕꯝ ꯑꯣꯀꯦꯅ ꯁ꯭ꯇꯦꯠ ꯑꯁꯤꯗ ꯆꯍꯤ 3 ꯍꯦꯜꯂꯕ ꯏꯔꯥꯡ ꯑꯁꯤꯒꯤ ꯃꯇꯥꯡꯗ ꯋꯥꯐꯝꯁꯤꯡ ꯃꯤꯐꯝ ꯑꯗꯨꯗ ꯄꯨꯊꯣꯛꯇꯨꯅ ꯈꯟꯅꯈ꯭ꯔꯦ ꯍꯥꯏꯔꯤ꯫ AICCꯒꯤ ꯖꯦꯅꯔꯦꯜ ꯁꯦꯀ꯭ꯔꯦꯇꯔꯤꯁꯨ ꯑꯣꯏꯔꯤꯕ ꯂꯣꯛ ꯁꯚꯥꯒꯤ ꯑꯣꯄꯣꯖꯤꯁꯟ ꯂꯤꯗꯔ ꯔꯥꯍꯨꯜ ꯒꯥꯟꯙꯤꯅ ꯆꯦꯌꯔ ꯂꯧꯗꯨꯅ ꯄꯥꯡꯊꯣꯛꯈꯤꯕ ꯃꯤꯐꯝ ꯑꯗꯨꯗ AICCꯒꯤ ꯁꯦꯗꯨꯜ ꯀꯥꯁ ꯗꯤꯄꯥꯔꯠꯃꯦꯟꯠꯀꯤ ꯆꯦꯌꯔꯃꯦꯟ ꯔꯥꯖꯦꯟꯗ꯭ꯔ ꯄꯥꯜ ꯒꯧꯇꯝ ꯑꯃꯁꯨꯡ ꯑꯇꯩ ꯗꯤꯄꯥꯔꯠꯃꯦꯟꯠꯀꯤ ꯃꯀꯣꯛ ꯊꯣꯡꯕ ꯂꯨꯆꯤꯡꯕꯁꯤꯡꯅ ꯁꯔꯨꯛ ꯌꯥꯈꯤ ꯍꯥꯏꯔꯤ꯫ ꯖꯣꯏ ꯚꯤꯝ, ꯖꯣꯏ ꯁꯪꯕꯤꯙꯥꯟ, ꯖꯣꯏ ꯀꯪꯒ꯭ꯔꯦꯁ ꯍꯥꯏꯅ AICCꯅ ꯆꯠꯊꯔꯛꯄ ꯄ꯭ꯔꯣꯒ꯭ꯔꯥꯝꯒꯤ ꯁꯔꯨꯛ ꯑꯃ ꯑꯣꯏꯅ ꯄꯥꯡꯊꯣꯛꯈꯤꯕ ꯁꯦꯗꯨꯜ ꯀꯥꯁ ꯗꯤꯄꯥꯔꯠꯃꯦꯟꯠꯀꯤ ꯅꯦꯁꯅꯦꯜ ꯃꯤꯇꯤꯡ ꯑꯗꯨꯗ ꯃꯅꯤꯄꯨꯔ, ꯑꯟꯙ꯭ꯔ ꯄ꯭ꯔꯗꯦꯁ, ꯑꯁꯥꯝ, ꯇ꯭ꯔꯤꯄꯨꯔꯥ, ꯒꯣꯋꯥ, ꯀꯔꯅꯥꯇꯀꯥ, ꯃꯍꯥꯔꯥꯁꯇ꯭ꯔ, ꯎꯔꯤꯁꯥ, ꯋꯦꯁ ꯕꯦꯡꯒꯜ, ꯇꯦꯂꯪꯒꯥꯅꯥ, ꯄꯟꯖꯥꯕꯅꯆꯤꯡꯕ ꯁ꯭ꯇꯦꯠꯁꯤꯡꯗꯒꯤ ꯀꯪꯒ꯭ꯔꯦꯁꯀꯤ ꯁꯦꯗꯨꯜ ꯀꯥꯁ ꯗꯤꯄꯥꯔꯠꯃꯦꯟꯠꯀꯤ ꯆꯦꯌꯔꯃꯦꯟꯁꯤꯡꯅ ꯁꯔꯨꯛ ꯌꯥꯈꯤ꯫ ꯃꯤꯐꯝ ꯑꯗꯨꯗ ꯃꯅꯤꯄꯨꯔꯗꯒꯤꯁꯨ ꯁꯦꯛꯃꯥꯏ ꯑꯦꯁꯦꯝꯕ꯭ꯂꯤ ꯀꯟꯁꯇꯤꯇ꯭ꯌꯨꯑꯦꯟꯁꯤꯒꯤ BCCꯒꯤ ꯃꯦꯝꯕꯔ ꯑꯃꯁꯨ ꯑꯣꯏꯔꯤꯕ MPCCꯒꯤ ꯁꯦꯗꯨꯜ ꯀꯥꯁ ꯗꯤꯄꯥꯔꯠꯃꯦꯟꯠꯀꯤ ꯆꯦꯌꯔꯃꯦꯟ ꯑꯌꯥꯡꯕꯝ ꯑꯣꯀꯦꯅ ꯃꯅꯤꯄꯨꯔꯗ ꯍꯧꯈꯤꯕ ꯆꯍꯤ 3ꯂꯣꯝ ꯑꯁꯤꯗ ꯊꯣꯛꯂꯤꯕ ꯏꯔꯥꯡ ꯑꯁꯤꯅ ꯃꯅꯤꯄꯨꯔꯗ ꯂꯩꯕ ꯁꯦꯗꯨꯜ ꯀꯥꯁꯁꯤꯡ ꯌꯥꯎꯅ ꯃꯤꯆꯝ ꯃꯤꯌꯥꯝꯗ ꯄꯤꯔꯤꯕ ꯑꯋꯥꯕ ꯆꯩꯊꯦꯡ ꯀꯌꯥꯒꯤ ꯃꯇꯥꯡꯗ ꯃꯤꯐꯝ ꯑꯗꯨꯗ ꯄꯥꯎꯗꯝꯈꯤ꯫ ꯃꯤꯐꯝ ꯑꯗꯨꯗ ꯆꯦꯌꯔ ꯂꯧꯈꯤꯕ AICCꯒꯤ ꯖꯦꯅꯔꯦꯜ ꯁꯦꯀ꯭ꯔꯦꯇꯔꯤ ꯔꯥꯍꯨꯜ ꯒꯥꯟꯙꯤꯒꯤ ꯄꯨꯛꯅꯤꯡ ꯆꯤꯡꯁꯤꯜꯂꯗꯨꯅ ꯑꯣꯀꯦꯅ ꯃꯅꯤꯄꯨꯔꯗ ꯀꯨꯀꯤ ꯑꯃꯁꯨꯡ ꯃꯩꯇꯩꯒꯤ ꯃꯔꯛꯇ ꯊꯣꯛꯂꯤꯕ ꯏꯔꯥꯡ ꯑꯁꯤꯒꯤ ꯋꯥꯔꯣꯏꯁꯤꯟ ꯄꯨꯔꯛꯄ ꯉꯝꯗ꯭ꯔꯤꯉꯩꯗ ꯍꯧꯖꯤꯛ ꯑꯃꯨꯛ ꯀꯨꯀꯤ ꯑꯃꯁꯨꯡ ꯅꯥꯒꯥꯒꯤ ꯃꯔꯛꯇ ꯏꯔꯥꯡ ꯊꯣꯛꯂꯤ꯫ ꯃꯤꯁꯤ ꯃꯤꯅꯥ ꯀꯌꯥꯁꯨ ꯌꯥꯎꯅꯔꯦ꯫ ꯅꯥꯒꯥ ꯑꯃꯁꯨꯡ ꯀꯨꯀꯤꯒꯤ ꯃꯤꯆꯝꯁꯤꯡ ꯍꯣꯁꯇꯦꯖ ꯑꯣꯏꯅ ꯐꯥꯖꯤꯟꯅꯔꯒ ꯊꯝꯅꯔꯤ꯫ ꯏꯔꯥꯡ ꯑꯁꯤ ꯃꯅꯤꯄꯨꯔ ꯑꯃꯗꯤ ꯁꯦꯟꯇꯔꯗ ꯂꯩꯔꯤꯕ BJPꯒꯤ ꯒꯚꯔꯟꯃꯦꯟꯠꯅ ꯂꯥꯛꯁꯤꯟꯕ ꯉꯝꯗ꯭ꯔꯦ꯫ ꯁꯦꯟꯇ꯭ꯔꯦꯜ ꯒꯚꯔꯟꯃꯦꯟꯠꯀꯤ ꯊꯧꯑꯣꯡ ꯊꯧꯑꯣꯡꯗ, ꯁꯦꯟꯇ꯭ꯔꯦꯜ ꯒꯚꯔꯟꯃꯦꯟꯠꯀꯤ ꯊꯧꯑꯣꯡꯗ ꯃꯅꯤꯄꯨꯔꯒꯤ ꯃꯤꯌꯥꯝ ꯄꯦꯟꯅꯗ꯭ꯔꯦ꯫ ꯑꯩꯈꯣꯏ ꯑꯁꯦ ꯏꯟꯗꯤꯌꯥ ꯃꯆꯥ ꯑꯣꯏꯔꯤꯕ꯭ꯔꯥ ꯑꯣꯏꯗ꯭ꯔꯕ꯭ꯔꯥ ꯍꯥꯏꯕꯒꯤ ꯑꯆꯧꯕ ꯋꯥꯍꯪ ꯑꯃ ꯃꯅꯤꯄꯨꯔꯗ ꯂꯩꯔꯤꯕ ꯃꯤꯌꯥꯝꯅ ꯍꯪꯕꯒ ꯂꯣꯏꯅꯅ ꯁ꯭ꯇꯦꯠ ꯑꯁꯤꯒꯤ ꯃꯤꯌꯥꯝꯅ ꯑꯗꯨꯛꯀꯤ ꯃꯇꯤꯛ ꯊꯃꯣꯏ ꯁꯣꯛꯅꯔꯦ ꯍꯥꯏꯅ ꯃꯍꯥꯛꯅ ꯄꯥꯎꯗꯝꯈꯤ꯫ ꯂꯩꯕꯥꯛ ꯑꯁꯤꯒꯤ ꯖꯝꯃꯨ ꯀꯥꯁꯃꯤꯔꯗ ꯊꯣꯛꯄ ꯄꯥꯀꯤꯁꯇꯥꯟꯒꯤ ꯇꯦꯔꯣꯔꯤꯁꯅ ꯆꯠꯊꯔꯛꯄ ꯑꯦꯇꯦꯛꯀꯤ ꯄꯥꯎꯈꯨꯝ ꯑꯣꯏꯅ ꯏꯟꯗꯤꯌꯥ ꯒꯚꯔꯟꯃꯦꯟꯠꯅ ꯈꯨꯗꯛꯇ ꯊꯤꯟꯊꯕ ꯇꯧꯗꯨꯅ ꯑꯣꯄꯔꯦꯁꯟ ꯁꯤꯟꯗꯨꯔ ꯆꯠꯊꯗꯨꯅ ꯇꯦꯔꯣꯔꯤꯁꯀꯤ ꯂꯩꯐꯝꯁꯤꯡꯗ ꯁꯔꯖꯤꯀꯦꯜ ꯁ꯭ꯇ꯭ꯔꯥꯏꯛ ꯇꯧꯈꯤ꯫ ꯑꯗꯨꯒ ꯃꯅꯤꯄꯨꯔꯗꯅ ꯇꯦꯔꯣꯔꯤꯁꯁꯤꯡꯒꯤ ꯊꯧꯑꯣꯡ ꯀꯌꯥ ꯑꯃ ꯆꯠꯊꯔꯕꯁꯨ ꯁꯦꯟꯇꯔꯗ ꯂꯩꯔꯤꯕ BJPꯒꯤ ꯒꯚꯔꯟꯃꯦꯟꯠꯅ ꯇꯨꯃꯤꯟꯅ ꯌꯦꯡꯗꯨꯅ ꯂꯩꯔꯤ꯫ ꯁꯦꯟꯇ꯭ꯔꯦꯜ ꯒꯚꯔꯟꯃꯦꯟꯠꯅ ꯃꯤꯠꯌꯦꯡ ꯆꯪꯕꯤꯕ ꯑꯣꯏꯔꯒꯗꯤ ꯆꯍꯤ 3 ꯍꯦꯟꯅ ꯊꯣꯛꯂꯛꯂꯤꯕ ꯏꯔꯥꯡ ꯑꯁꯤ ꯌꯥꯝꯅ ꯉꯟꯅ ꯂꯣꯏꯁꯤꯜꯂꯝꯒꯅꯤ꯫ ꯏꯔꯥꯡ ꯑꯁꯤ ꯃꯇꯝ ꯆꯥꯅ ꯃꯤꯠꯌꯦꯡ ꯆꯪꯍꯧꯗꯕ ꯇꯥꯔꯒꯗꯤ ꯑꯀꯣꯟꯕꯗ ꯌꯥꯝꯅ ꯐꯤꯕꯝ ꯇꯥꯗꯕ ꯑꯃ ꯑꯣꯏꯔꯛꯄ ꯌꯥꯏ ꯍꯥꯏꯅ ꯃꯍꯥꯛꯅ ꯊꯝꯈꯤ꯫ ꯃꯅꯤꯄꯨꯔꯒꯤ ꯏꯔꯥꯡ ꯑꯁꯤꯒꯤ ꯃꯇꯥꯡꯗ AICCꯒꯤ ꯃꯥꯏꯀꯩꯗꯒꯤ ꯁꯦꯟꯇꯔꯗ ꯍꯧꯖꯤꯛ ꯂꯩꯔꯤꯕ ꯃꯅꯥ ꯄꯪꯂꯕ ꯃꯔꯣꯟ ꯊꯣꯛꯇ꯭ꯔꯕ BJP ꯒꯚꯔꯟꯃꯦꯟꯠꯇ ꯄꯨꯈꯠꯄꯤꯗꯨꯅ ꯃꯅꯤꯄꯨꯔ ꯇꯪꯗꯨ ꯂꯩꯇꯥꯕ ꯑꯃꯗꯤ ꯏꯪ ꯇꯞꯄ ꯄꯨꯔꯛꯅꯕ ꯍꯣꯠꯅꯕꯤꯌꯨ ꯍꯥꯏꯅ ꯅꯦꯁꯅꯦꯜ ꯃꯤꯇꯤꯡ ꯑꯗꯨꯗ ꯑꯌꯥꯡꯕꯝ ꯑꯣꯀꯦꯅ ꯐꯣꯡꯗꯣꯛꯈꯤ ꯍꯥꯏꯔꯤ꯫ ꯍꯧꯖꯤꯛ ꯃꯇꯥꯡꯁꯤꯗ ꯄꯥꯎ ꯄꯥꯕ ꯂꯣꯏꯖꯔꯦ꯫ ꯃꯌꯥꯝꯕꯨ ꯑꯃꯨꯛꯀ ꯍꯟꯅ ꯈꯨꯔꯨꯝꯖꯔꯤ꯫